ꯃꯅꯤꯄꯨꯔ ꯇꯣꯞ 20 ꯅ꯭ꯌꯨꯁꯅ ꯇꯣꯉꯥꯟ ꯇꯣꯉꯥꯟꯕ ꯔꯤꯂꯥꯏꯕꯜ ꯁꯣꯔꯁꯁꯤꯡꯗꯒꯤ ꯂꯧꯈꯠꯆꯔꯒ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡ ꯄꯥꯊꯣꯛꯇꯨꯅ ꯈꯪꯍꯟꯖꯔꯤ꯫ ꯉꯁꯤꯒꯤ ꯃꯔꯨꯑꯣꯏꯕ ꯍꯦꯗꯂꯥꯏꯟꯗ, ꯃꯅꯤꯄꯨꯔꯗ ꯅꯣ NRC, ꯅꯣ ꯁꯦꯟꯁꯁꯀꯤ ꯈꯣꯡꯖꯪ, ꯃꯍꯩꯔꯣꯏꯁꯤꯡ ꯈꯣꯡꯖꯪ ꯆꯪꯁꯤꯜꯂꯛꯇꯨꯅ ꯁꯨꯇꯤ ꯊꯥꯗꯣꯛꯂꯕꯁꯨ ꯀꯥꯟꯅꯈꯤꯗ꯭ꯔꯦ꯫ ꯃꯐꯝ ꯑꯅꯤꯗꯒꯤ ꯈꯣꯡꯖꯪ ꯆꯪꯁꯤꯟꯅꯕ ꯍꯣꯠꯅꯔꯛꯄꯗ ꯄꯨꯂꯤꯁꯅ ꯊꯤꯡꯈ꯭ꯔꯦ꯫ ꯔꯦꯂꯤ ꯆꯠꯅꯅꯕ ꯍꯣꯠꯅꯔꯛꯄ ꯃꯍꯩꯔꯣꯏꯁꯤꯡꯒꯤ ꯃꯔꯛꯇꯒꯤ ꯈꯔꯒ ꯆꯤꯐ ꯃꯤꯅꯤꯁꯇꯔꯒ ꯎꯅꯈ꯭ꯔꯦ꯫ ꯆꯤꯐ ꯃꯤꯅꯤꯁꯇꯔꯅ ꯁꯦꯞꯇꯦꯝꯕꯔ 2ꯗꯒꯤ ꯍꯧꯒꯗꯕ ꯑꯦꯁꯦꯝꯕ꯭ꯂꯤ ꯃꯤꯐꯝꯗ ꯃꯅꯤꯄꯨꯔꯗ NRC ꯆꯠꯅꯍꯟꯅꯕꯒꯤꯗꯃꯛ ꯑꯈꯟꯅꯕ ꯄꯨꯈꯠꯂꯒꯅꯤ ꯍꯥꯏꯕꯒꯤ ꯊꯥꯖꯕ ꯄꯤꯈ꯭ꯔꯦ꯫ ꯃꯤꯌꯥꯝꯅ ꯔꯦꯂꯤ ꯂꯥꯛꯄꯗ ꯁꯦꯀ꯭ꯌꯨꯔꯤꯇꯤꯅ ꯂꯥꯟꯐꯝ ꯑꯣꯟꯊꯣꯛꯈ꯭ꯔꯦ꯫ ꯅꯨꯄꯤ ꯌꯥꯎꯅ ꯃꯤꯆꯝ 10 ꯑꯃꯁꯨꯡ ꯄꯔꯁꯅꯦꯜ ꯑꯍꯨꯝ ꯁꯣꯛꯂꯦ꯫ IDPꯁꯤꯡ ꯍꯟꯖꯤꯟꯍꯟꯗ꯭ꯔꯤꯉꯩꯗ ꯁꯦꯟꯁꯁ ꯄꯥꯡꯊꯣꯛꯂꯕꯗꯤ ꯃꯈꯣꯏꯗ ꯀꯔꯦꯝꯅꯕ ꯑꯣꯏꯅ ꯊꯣꯛꯀꯅꯤ, MP Bimol. Home minister Amit ꯁꯥꯍꯗ ꯁꯦꯟꯁꯁ ꯌꯩꯊꯣꯛꯄꯤꯅꯕ ꯑꯏꯕ ꯆꯦꯔꯣꯜ ꯑꯃꯨꯛꯁꯨ ꯄꯤꯁꯤꯟꯈ꯭ꯔꯦ꯫ ꯁꯦꯟꯁꯁ ꯄꯥꯡꯊꯣꯛꯇ꯭ꯔꯤꯉꯩꯗ NRC ꯆꯠꯅꯍꯟꯒꯗꯕꯅꯤ, ꯃꯊꯧ ꯇꯥꯔꯕꯗꯤ ꯀꯣꯟꯁꯇꯤꯇ꯭ꯌꯨꯁꯟ ꯑꯦꯃꯦꯟ ꯇꯧꯒꯗꯕꯅꯤ, ꯑꯣꯀ꯭ꯔꯝ ꯏꯕꯣꯕꯤ꯫ ꯆꯩꯔꯛ ꯑꯁꯤꯗ JFDꯒꯤ ꯂꯨꯆꯤꯡꯕꯁꯤꯡ ꯃꯅꯤꯄꯨꯔ ꯄꯨꯂꯤꯁꯅ ꯊꯤꯔꯝꯕ ꯌꯥꯅꯤꯡꯗꯦ, ꯇꯤꯖꯦꯟꯗ꯭ꯔ ꯅꯤꯉꯣꯝꯕ꯫ ꯃꯆꯥꯅꯨꯄꯤꯗ ꯑꯀꯧꯕ ꯈꯣꯡꯒ꯭ꯔꯥꯎ ꯁꯦꯠꯍꯜꯂꯤ ꯍꯥꯏꯕꯒꯤꯗꯃꯛ ꯅꯨꯄꯥ ꯑꯃ ꯔꯥꯏꯠ ꯋꯤꯡ ꯒ꯭ꯔꯨꯞꯀꯤ ꯃꯤꯑꯣꯏꯁꯤꯡꯅ ꯐꯨꯒꯥꯏꯈ꯭ꯔꯦ꯫ ꯄꯥꯎ ꯁꯟꯗꯣꯛꯅ ꯄꯤꯖꯗ꯭ꯔꯤꯉꯩ ꯃꯔꯛ ꯑꯁꯤꯗ ꯆꯦꯅꯦꯜ ꯑꯁꯤꯕꯨ ꯅꯨꯡꯁꯤꯕꯤꯔꯒꯗꯤ ꯇꯥꯕꯤꯔꯤꯕ ꯂꯤꯁꯅꯔꯁꯤꯡꯅ ꯁꯕꯁꯀ꯭ꯔꯥꯏꯕ ꯇꯧꯕꯤꯔꯝꯃꯨ ꯍꯥꯏꯅ ꯍꯥꯏꯖꯔꯝꯒꯦ꯫ ꯃꯅꯤꯄꯨꯔꯗ NRC ꯆꯠꯅꯗ꯭ꯔꯤꯉꯩ ꯅꯣ ꯁꯦꯟꯁꯁ, ꯍꯥꯏꯕꯗꯤ ꯅꯣ NRC, ꯅꯣ ꯁꯦꯟꯁꯁꯀꯤ ꯈꯣꯡꯖꯪ, ꯃꯍꯩꯔꯣꯏꯁꯤꯡ ꯈꯣꯡꯖꯪ ꯆꯪꯁꯤꯜꯂꯛꯇꯨꯅ ꯁꯨꯇꯤ ꯊꯥꯗꯣꯛꯂꯕꯁꯨ ꯀꯥꯟꯅꯈꯤꯗ꯭ꯔꯦ꯫ ꯃꯐꯝ ꯑꯅꯤꯗꯒꯤ ꯈꯣꯡꯖꯪ ꯆꯪꯁꯤꯟꯅꯕ ꯍꯣꯠꯅꯔꯛꯄꯗ ꯄꯨꯂꯤꯁꯅ ꯊꯤꯡꯈ꯭ꯔꯦ꯫ ꯔꯦꯂꯤ ꯆꯠꯅꯅꯕ ꯍꯣꯠꯅꯔꯛꯄ ꯃꯍꯩꯔꯣꯏꯁꯤꯡꯒꯤ ꯃꯔꯛꯇꯒꯤ ꯈꯔ ꯆꯤꯐ ꯃꯤꯅꯤꯁꯇꯔꯒ ꯎꯅꯈ꯭ꯔꯦ꯫ ꯆꯤꯐ ꯃꯤꯅꯤꯁꯇꯔꯅ ꯁꯦꯞꯇꯦꯝꯕꯔ 2ꯗꯒꯤ ꯍꯧꯒꯗꯕ ꯑꯦꯁꯦꯝꯕ꯭ꯂꯤ ꯃꯤꯐꯝꯗ ꯃꯅꯤꯄꯨꯔꯗ NRCꯒꯤ ꯆꯠꯅꯍꯟꯅꯕꯒꯤꯗꯃꯛ ꯈꯟꯅꯅꯕ ꯄꯨꯈꯠꯂꯒꯅꯤ ꯍꯥꯏꯕꯒꯤ ꯊꯥꯖꯕ ꯄꯤꯔꯛꯈ꯭ꯔꯦ꯫ ꯂꯩꯕꯥꯛ ꯑꯁꯤꯒꯤ ꯁ꯭ꯇꯦꯠ, ꯌꯨꯅꯤꯌꯟ ꯇꯦꯔꯤꯇꯣꯔꯤ ꯄꯨꯝꯅꯃꯛꯇ ꯄꯥꯡꯊꯣꯛꯅꯕꯒꯨꯝ ꯃꯅꯤꯄꯨꯔꯗꯁꯨ ꯁꯦꯟꯁꯁ ꯑꯣꯐ ꯏꯟꯗꯤꯌꯥ 2027 ꯊꯕꯛ ꯊꯧꯔꯝꯁꯤꯡ ꯃꯊꯪ ꯊꯥꯒꯤ 1ꯗꯒꯤ ꯍꯧꯔꯒ 30 ꯐꯥꯎꯕ ꯆꯠꯊꯔꯒꯅꯤ ꯑꯃꯁꯨꯡ ꯃꯁꯤꯒꯤ ꯃꯃꯥꯡꯗꯅ ꯁꯦꯜꯐ ꯏꯅꯨꯃꯔꯦꯁꯟꯒꯤ ꯊꯕꯛ ꯍꯧꯔꯒꯅꯤ ꯍꯥꯏꯔꯛꯄꯗꯒꯤ Campaign for Justice and Fair Delimitation, JFDꯅ ꯃꯤꯌꯥꯝꯒ ꯂꯣꯏꯅꯅ ꯃꯅꯤꯄꯨꯔꯒꯤ ꯑꯣꯏꯅꯗꯤ NRC ꯍꯥꯟꯅ ꯆꯠꯅꯍꯜꯂꯕ ꯃꯇꯨꯡꯗ ꯁꯦꯟꯁꯁ ꯄꯥꯡꯊꯣꯛꯎ ꯍꯥꯏꯕꯒꯤ ꯗꯤꯃꯥꯟ ꯇꯛꯁꯤꯜꯂꯗꯨꯅ ꯊꯥ ꯑꯁꯤꯒꯤ 17 ꯑꯃꯁꯨꯡ 18ꯒꯤ ꯂꯣꯟꯅꯕ ꯑꯍꯤꯡꯗꯒꯤ ꯄꯨꯡ 48ꯒꯤ ꯖꯦꯅꯔꯦꯜ ꯁ꯭ꯇ꯭ꯔꯥꯏꯛ ꯈꯣꯡꯖꯪ ꯆꯪꯁꯤꯟꯈ꯭ꯔꯕ ꯃꯇꯨꯡꯗ ꯃꯍꯩꯔꯣꯏꯁꯤꯡꯅ ꯗꯤꯃꯥꯟ ꯑꯁꯤ ꯇꯥꯗꯨꯅ ꯈꯣꯡꯖꯪ ꯆꯪꯁꯤꯜꯂꯛꯄꯅꯤ ꯍꯥꯏꯕꯗꯒꯤ ꯃꯍꯩꯁꯪ ꯄꯨꯝꯅꯃꯛ ꯁꯨꯇꯤ ꯊꯥꯗꯣꯛꯈ꯭ꯔꯕꯁꯨ ꯏꯀꯥꯟ ꯀꯥꯟꯅꯈꯤꯗ꯭ꯔꯦ꯫ ꯂꯩꯉꯥꯛꯀꯤ School Education, Higher Secondary, Higher Technical Education, Allied Education ꯑꯃꯗꯤ SCERTꯅꯆꯤꯡꯕ ꯂꯣꯏꯁꯪꯁꯤꯡꯒꯤ ꯀꯃꯤꯁꯅꯔ ꯀꯝ ꯁꯦꯀ꯭ꯔꯦꯇꯔꯤ ꯉꯔꯥꯡ ꯊꯣꯛꯈꯤꯕ ꯑꯣꯔꯗꯔ ꯑꯃꯗ ꯌꯨꯅꯤꯚꯔꯁꯤꯇꯤꯁꯤꯡ ꯐꯥꯎꯕ ꯀꯣꯟꯁꯤꯟꯗꯨꯅ ꯃꯅꯤꯄꯨꯔꯗ ꯂꯩꯕ ꯃꯈꯜ ꯄꯨꯝꯅꯃꯛꯀꯤ ꯃꯍꯩꯔꯣꯏ ꯂꯣꯏꯁꯪꯁꯤꯡ ꯉꯁꯤꯗꯒꯤ ꯍꯧꯔꯗꯨꯅ ꯊꯥ ꯑꯁꯤꯒꯤ 22 ꯐꯥꯎꯕ ꯊꯤꯡꯖꯤꯜꯂꯒꯅꯤ ꯍꯥꯏꯅ ꯂꯥꯎꯊꯣꯛꯈ꯭ꯔꯕꯁꯨ, ꯉꯁꯤ ꯌꯥꯝꯂꯕ ꯃꯍꯩꯔꯣꯏꯁꯤꯡ ꯄꯨꯟꯁꯤꯟꯗꯨꯅ ꯈꯣꯡꯖꯪ ꯆꯪꯁꯤꯟꯅꯕ ꯊꯧꯔꯥꯡ ꯇꯧꯔꯛꯈ꯭ꯔꯦ꯫ ꯈꯣꯡꯖꯪ ꯑꯁꯤꯒꯤꯗꯃꯛ ꯇꯝꯄꯥꯛꯀꯤ ꯗꯤꯁꯇ꯭ꯔꯤꯛꯁꯤꯡꯗ ꯂꯩꯕ ꯂꯩꯉꯥꯛꯀꯤ ꯑꯃꯗꯤ ꯂꯅꯥꯏꯒꯤ ꯃꯍꯩꯂꯣꯏꯁꯪꯁꯤꯡ ꯃꯍꯩꯔꯣꯏ ꯀꯌꯥꯅ ꯈ꯭ꯋꯥꯏꯔꯝꯕꯟ ꯀꯩꯊꯦꯜꯗ ꯄꯨꯟꯗꯨꯅ ꯆꯤꯐ ꯃꯤꯅꯤꯁꯇꯔꯒꯤ ꯕꯪꯒ꯭ꯂꯣ ꯇꯝꯅ ꯋꯥꯀꯠ ꯈꯣꯡꯖꯪ ꯆꯠꯅꯅꯕ ꯍꯧꯅꯔꯛꯈꯤ꯫ ꯃꯍꯩꯔꯣꯏꯁꯤꯡ ꯑꯗꯨꯕꯨ ꯄꯨꯂꯤꯁꯅ ꯉꯥꯛ ꯁꯦꯟꯗꯨꯅ ꯊꯦꯝꯂꯒ ꯊꯥꯡꯃꯩꯕꯟꯒꯤ ꯊꯥꯎ ꯒ꯭ꯔꯥꯎꯟꯗꯔꯣꯝꯗ ꯄꯨꯈꯤ꯫ ꯃꯈꯣꯏꯕꯨ ꯁꯦꯀ꯭ꯌꯨꯔꯤꯇꯤꯅ ꯊꯥꯎ ꯒ꯭ꯔꯥꯎꯟꯗ ꯄꯨꯊꯣꯛꯂꯕꯁꯨ, ꯃꯐꯝ ꯑꯗꯨꯗꯒꯤ ꯑꯃꯨꯛ ꯍꯟꯅ ꯆꯤꯐ ꯃꯤꯅꯤꯁꯇꯔꯒꯤ ꯕꯪꯒ꯭ꯂꯣ ꯇꯝꯅ ꯈꯣꯡꯁꯥꯜꯂꯛꯈꯤ꯫ ꯃꯍꯩꯔꯣꯏꯁꯤꯡ ꯑꯗꯨ ꯄꯨꯂꯤꯁꯅ ꯈꯨꯌꯥꯊꯣꯡ ꯄꯨꯂꯤꯁ ꯇ꯭ꯔꯥꯐꯤꯛ ꯄꯣꯏꯟꯠ ꯃꯌꯥ, ꯄꯨꯈ꯭ꯔꯤ ꯑꯆꯧꯕ ꯃꯌꯥꯗ ꯊꯠꯂꯒ ꯃꯈꯣꯏꯒꯤ ꯃꯔꯛꯇꯒꯤ ꯃꯍꯩꯔꯣꯏ 10 ꯈꯟꯒꯠꯇꯨꯅ ꯆꯤꯐ ꯃꯤꯅꯤꯁꯇꯔꯒ ꯋꯥꯔꯤ ꯁꯥꯟꯅꯍꯟꯈꯤ꯫ ꯆꯤꯐ ꯃꯤꯅꯤꯁꯇꯔ ꯋꯥꯏ ꯈꯦꯝꯆꯥꯟ ꯎꯅꯗꯨꯅ ꯋꯥꯔꯤ ꯁꯥꯟꯅꯕꯗ ꯌꯥꯎꯔꯕ ꯊꯣꯛꯆꯣꯝ ꯂꯂꯤꯠ ꯀꯧꯕ ꯃꯍꯩꯔꯣꯏ ꯑꯃꯅ ꯍꯥꯏ, ꯃꯤꯌꯥꯝꯅ NRC ꯆꯠꯅꯍꯟꯗ꯭ꯔꯤꯉꯩꯗ ꯁꯦꯟꯁꯁ ꯄꯥꯡꯊꯣꯛꯄ ꯌꯥꯔꯣꯏ ꯍꯥꯏꯔꯤꯕ ꯈꯣꯜꯂꯥꯎ ꯑꯁꯤ ꯆꯤꯐ ꯃꯤꯅꯤꯁꯇꯔ ꯃꯁꯥꯅꯁꯨ ꯌꯥꯅꯤꯡꯕꯒꯤ ꯃꯑꯣꯡꯗ ꯐꯣꯡꯗꯣꯔꯛꯈꯤ꯫ ꯃꯍꯩꯔꯣꯏꯁꯤꯡꯒꯤ ꯃꯥꯏꯀꯩꯗꯒꯤ ꯃꯤꯌꯥꯝꯒꯤ ꯈꯣꯜꯂꯥꯎ ꯑꯁꯤ ꯇꯛꯁꯤꯟꯅꯕꯒꯤ ꯃꯊꯛꯇ CSOꯁꯤꯡꯅ ꯈꯣꯡꯖꯪ ꯆꯪꯁꯤꯟꯕꯗ ꯑꯦꯖꯨꯀꯦꯁꯟ ꯁꯦꯛꯇꯔꯕꯨꯗꯤ ꯀꯣꯝꯊꯣꯛꯂꯕ ꯐꯥꯎꯕꯗ ꯂꯩꯉꯥꯛꯅ ꯃꯍꯩ ꯂꯣꯏꯁꯪꯁꯤꯡ ꯁꯨꯇꯤ ꯂꯥꯎꯊꯣꯛꯂꯤꯕ ꯑꯣꯔꯗꯔ ꯍꯟꯗꯣꯛꯅꯕ ꯇꯛꯁꯤꯟꯈꯤ ꯍꯥꯏꯔꯤ꯫ ꯆꯤꯐ ꯃꯤꯅꯤꯁꯇꯔꯒꯤ ꯃꯥꯏꯀꯩꯗꯒꯤꯗꯤ ꯗꯦꯜꯂꯤꯗ MLA ꯈꯔ ꯍꯤꯔꯝ ꯑꯁꯤꯒꯤ ꯃꯇꯥꯡꯗ ꯁꯦꯟꯇꯔꯒꯤ ꯂꯨꯆꯤꯡꯕꯁꯤꯡꯒ ꯋꯥꯔꯤ ꯁꯥꯟꯅꯕ ꯆꯠꯈ꯭ꯔꯦ꯫ ꯂꯥꯛꯀꯗꯧꯔꯤꯕ ꯅꯤꯡꯊꯧꯀꯥꯕ ꯐꯥꯎꯕꯒꯤ ꯃꯅꯨꯡꯗꯗꯤ ꯄꯥꯎ ꯑꯃꯗꯤ ꯁꯣꯏꯗꯅ ꯐꯪꯂꯒꯅꯤ ꯍꯥꯏꯔꯛꯈꯤ꯫ ꯂꯣꯏꯅꯅ ꯃꯊꯪ ꯊꯥꯒꯤ 2ꯗꯒꯤ ꯍꯧꯒꯗꯧꯔꯤꯕ ꯑꯦꯁꯦꯝꯕ꯭ꯂꯤꯒꯤ ꯃꯥꯡꯑꯣꯏꯅꯅ ꯀꯦꯕꯤꯅꯦꯠ ꯃꯤꯐꯝ ꯑꯃ ꯁꯣꯏꯗꯅ ꯐꯝꯂꯒꯅꯤ꯫ ꯑꯦꯁꯦꯝꯕ꯭ꯂꯤꯗ NRC ꯆꯠꯅꯍꯟꯅꯕ ꯋꯥꯔꯦꯞ ꯂꯧꯔꯒ ꯁꯦꯟꯇꯔꯗ ꯇꯛꯁꯤꯜꯂꯒꯅꯤ ꯍꯥꯏꯅ ꯊꯥꯖꯕ ꯄꯤꯔꯛꯈꯤ ꯍꯥꯏꯔꯤ꯫ ꯑꯃꯔꯣꯝꯗꯅ, ꯃꯤꯌꯥꯝꯅ ꯔꯦꯂꯤ ꯂꯥꯛꯄꯗ ꯁꯦꯀ꯭ꯌꯨꯔꯤꯇꯤꯅ ꯂꯥꯟꯐꯝ ꯑꯣꯟꯊꯣꯛꯈ꯭ꯔꯦ꯫ ꯅꯨꯄꯤ ꯌꯥꯎꯅ ꯃꯤꯆꯝ 10 ꯑꯃꯁꯨꯡ ꯄꯔꯁꯅꯦꯜ ꯑꯍꯨꯝ ꯁꯣꯛꯂꯦ꯫ ꯀꯥꯡꯄꯣꯛꯄꯤ ꯗꯤꯁꯇ꯭ꯔꯤꯛꯀꯤ ꯂꯩꯔꯣꯟ ꯋꯥꯏꯐꯩ ꯈꯨꯜꯗꯒꯤ ꯀꯨꯀꯤ ꯇꯦꯔꯣꯔꯤꯁꯠꯁꯤꯡꯅ ꯃꯃꯤꯠ ꯑꯃꯁꯨꯡ ꯃꯈꯨꯠ ꯇꯨꯡꯕꯨꯟꯅꯔꯒ ꯐꯥꯗꯨꯅ ꯄꯨꯈ꯭ꯔꯕ ꯃꯇꯨꯡꯗ ꯃꯤꯍꯥꯠ ꯊꯤꯅ ꯍꯥꯠꯇꯣꯛꯄꯤꯔꯝꯕꯗꯒꯤ ꯍꯧꯖꯤꯛꯁꯨ ꯖꯦꯅꯤꯝꯁꯀꯤ ꯃꯤꯔꯦꯜ ꯁꯪꯗ ꯊꯝꯂꯛꯂꯤꯕ ꯅꯥꯒꯥ ꯃꯤꯆꯝ ꯇꯔꯨꯛꯀꯤ ꯃꯤꯍꯥꯠꯀꯤ ꯖꯁꯇꯤꯁ ꯐꯪꯍꯜꯂꯨ ꯍꯥꯏꯗꯨꯅ ꯉꯁꯤ ꯐꯝꯂꯝꯕ ꯃꯤꯌꯥꯝꯅ ꯄ꯭ꯔꯣꯇꯦꯁ ꯔꯦꯂꯤ ꯂꯥꯛꯄꯗ ꯁꯦꯀ꯭ꯌꯨꯔꯤꯇꯤ ꯐꯣꯔꯁꯁꯤꯡꯅ ꯇꯥꯟꯈꯥꯏꯗꯨꯅ ꯂꯥꯛꯁꯤꯟꯅꯕ ꯇꯤꯌꯔ ꯒ꯭ꯌꯥꯁ ꯁꯦꯜꯁꯤꯡ ꯀꯥꯞꯂꯛꯄꯗꯒꯤ ꯅꯥꯀꯜ ꯑꯅꯤꯒꯤ ꯃꯔꯛꯇ ꯃꯨꯛꯅꯔꯛꯇꯨꯅ ꯅꯨꯄꯤ ꯌꯥꯎꯅ ꯃꯤꯆꯝ 10 ꯁꯣꯛꯄꯗꯒꯤ ꯂꯥꯏꯀꯠꯅꯈ꯭ꯔꯦ ꯑꯃꯁꯨꯡ ꯁꯦꯀ꯭ꯌꯨꯔꯤꯇꯤ ꯄꯔꯁꯅꯦꯜ ꯑꯍꯨꯝꯁꯨ ꯁꯣꯛꯈ꯭ꯔꯦ ꯍꯥꯏꯔꯤ꯫ ꯉꯁꯤ ꯑꯌꯨꯛ ꯄꯨꯡ 10:31ꯔꯣꯝ ꯇꯥꯔꯛꯄꯗ UNCꯒꯤ ꯃꯤꯠꯌꯦꯡ ꯃꯈꯥꯗ ꯅꯦꯇꯤꯚ ꯄꯤꯄꯜ ꯀꯃꯤꯇꯤ ꯃꯅꯤꯄꯨꯔꯅ ꯖꯣꯏꯟꯠ ꯇ꯭ꯔꯥꯏꯕ ꯀꯥꯎꯟꯁꯤꯜ, JTC ꯃꯅꯤꯄꯨꯔꯒ ꯄꯨꯟꯅ ꯅꯥꯒꯥ ꯑꯃꯁꯨꯡ ꯃꯩꯇꯩꯁꯤꯡꯅ ꯁꯔꯨꯛ ꯌꯥꯗꯨꯅ ꯅꯥꯒꯥ ꯇꯔꯨꯛꯀꯤ ꯖꯁꯇꯤꯁ ꯐꯪꯍꯜꯂꯨ ꯍꯥꯏꯗꯨꯅ ꯀꯪꯂꯥꯇꯣꯡꯕꯤꯒꯤ ꯅꯝꯊꯤꯂꯣꯡ ꯒꯦꯠꯇꯒꯤ ꯍꯧꯔꯒ ꯋꯥꯀꯠ ꯈꯣꯡꯆꯠ ꯆꯠꯈꯤꯕꯅꯤ꯫ ꯈꯣꯡꯆꯠ ꯑꯗꯨꯗ ꯀꯪꯂꯥꯇꯣꯡꯕꯤ ꯄꯨꯂꯤꯁ ꯄꯦꯀꯦꯖ ꯌꯧꯁꯤꯜꯂꯛꯄꯗ ꯃꯁꯤꯡ ꯌꯥꯝꯂꯕ ꯁ꯭ꯇꯦꯠ ꯑꯃꯁꯨꯡ ꯁꯦꯟꯇ꯭ꯔꯦꯜ ꯐꯣꯔꯁꯁꯤꯡꯅ ꯊꯠꯄꯗꯒꯤ ꯅꯥꯀꯜ ꯑꯅꯤꯒꯤ ꯃꯔꯛꯇ ꯆꯥꯎꯅ ꯃꯨꯛꯅꯔꯛꯈꯤ꯫ ꯈꯣꯡꯆꯠ ꯑꯁꯤꯒꯤ ꯃꯇꯨꯡ ꯏꯟꯅ ꯂꯝꯕꯤꯗ ꯃꯩ ꯊꯥꯕꯅꯆꯤꯡꯕ ꯈꯣꯡꯖꯪꯁꯨ ꯆꯪꯁꯤꯟꯕ ꯌꯥꯎꯈꯤ꯫ ꯈꯣꯡꯖꯦꯡꯂꯣꯏ ꯑꯃꯁꯨꯡ ꯁꯦꯀ꯭ꯌꯨꯔꯤꯇꯤ ꯐꯣꯔꯁꯀꯤ ꯃꯔꯛꯇ ꯃꯨꯛꯅꯕ ꯍꯧꯔꯛꯈꯤꯕꯅ ꯅꯨꯃꯤꯠ ꯌꯨꯡꯕ ꯃꯇꯨꯡ ꯑꯗꯨꯋꯥꯏꯗꯒꯤꯅꯤ꯫ ꯁꯦꯀ꯭ꯌꯨꯔꯤꯇꯤ ꯐꯣꯔꯁꯀ ꯃꯨꯛꯅꯔꯛꯄꯗ ꯈꯣꯡꯖꯦꯡꯂꯣꯏꯁꯤꯡꯅ ꯈꯣꯡꯐꯝ ꯍꯟꯗꯣꯛꯇꯕꯗꯒꯤ ꯃꯈꯣꯏ ꯇꯝꯅ ꯇꯤꯌꯔ ꯒ꯭ꯌꯥꯁ ꯁꯦꯜꯁꯤꯡ ꯀꯥꯞꯁꯤꯟꯕ ꯍꯧꯔꯛꯈꯤ꯫ ꯈꯣꯡꯖꯪꯂꯣꯏꯁꯤꯡꯒꯤ ꯃꯥꯏꯀꯩꯗꯒꯤꯁꯨ ꯅꯨꯡꯅꯆꯤꯡꯕ ꯊꯥꯕ ꯍꯧꯔꯛꯈꯤ꯫ ꯅꯥꯀꯜ ꯑꯅꯤꯅ ꯆꯥꯎꯅ ꯃꯨꯛꯅꯔꯛꯄꯗ ꯅꯨꯄꯤ ꯌꯥꯎꯅ ꯈꯣꯡꯖꯪꯂꯣꯏ 10 ꯁꯣꯛꯄꯗꯒꯤ ꯑꯍꯥꯟꯕ ꯁꯦꯛꯃꯥꯏꯒꯤ CHCꯗ ꯂꯥꯏꯀꯠꯅꯔꯕ ꯃꯇꯨꯡꯗ ꯖꯦꯅꯤꯝꯁꯇ ꯄꯨꯈꯠꯂꯛꯇꯨꯅ ꯑꯣꯄꯔꯦꯁꯟꯅꯆꯤꯡꯕ ꯆꯠꯊꯗꯨꯅ ꯂꯥꯏꯀꯠꯅꯕ ꯌꯥꯎꯈꯤ ꯍꯥꯏꯔꯤ꯫ ꯑꯃꯔꯣꯝꯗꯅ ꯑꯄꯣꯖꯤꯁꯟꯒꯤ ꯂꯤꯗꯔ ꯑꯃ ꯑꯣꯏꯔꯤꯕ ꯑꯣꯀ꯭ꯔꯝ ꯏꯕꯣꯕꯤꯒꯤ ꯁꯥꯏꯠꯇꯒꯤ ꯀꯔꯤ ꯍꯥꯏꯔꯤ? ꯁꯦꯟꯁꯁ ꯄꯥꯡꯊꯣꯛꯇ꯭ꯔꯤꯉꯩꯗ NRC ꯆꯠꯅꯍꯟꯒꯗꯕꯅꯤ, ꯃꯊꯧ ꯇꯥꯔꯕꯗꯤ ꯀꯣꯟꯁꯇꯤꯇ꯭ꯌꯨꯁꯟ ꯑꯦꯃꯦꯟ ꯇꯧꯒꯗꯕꯅꯤ꯫ ꯃꯅꯤꯄꯨꯔꯗ NRC ꯆꯠꯅꯍꯟꯕ ꯌꯥꯎꯅ ꯁ꯭ꯇꯦꯠ ꯑꯁꯤꯒ ꯃꯔꯤ ꯂꯩꯅꯕ ꯏꯁꯨꯁꯤꯡ ꯌꯨꯅꯤꯌꯟ ꯂꯩꯉꯥꯛꯅ ꯋꯥꯔꯣꯏꯁꯤꯟ ꯄꯨꯔꯛꯅꯕ ꯍꯣꯠꯅꯒꯗꯕꯅꯤ ꯍꯥꯏꯔꯗꯨꯅ ꯁ꯭ꯇꯦꯠ ꯑꯁꯤꯗ ꯁꯦꯟꯁꯁ ꯄꯥꯡꯊꯣꯛꯇ꯭ꯔꯤꯉꯩꯗ NRC ꯍꯥꯟꯅ ꯆꯠꯅꯍꯟꯒꯗꯕꯅꯤ꯫ ꯌꯨꯅꯤꯌꯟ ꯂꯩꯉꯥꯛꯅꯕꯨ ꯆꯠꯅꯍꯟꯅꯤꯡꯂꯕꯗꯤ NRCꯒꯤ ꯋꯥꯐꯝ ꯋꯥꯊꯣꯛ ꯑꯣꯏꯔꯣꯏ ꯍꯥꯏꯔꯗꯨꯅ ꯃꯊꯧ ꯇꯥꯔꯛꯂꯕꯗꯤ ꯀꯣꯟꯁꯇꯤꯇ꯭ꯌꯨꯁꯟ ꯐꯥꯎꯕ ꯑꯦꯃꯦꯟ ꯇꯧꯒꯗꯕꯅꯤ ꯍꯥꯏꯅ ꯍꯥꯟꯅꯒꯤ ꯆꯤꯐ ꯃꯤꯅꯤꯁꯇꯔ ꯑꯃꯁꯨꯡ ꯀꯣꯡꯒ꯭ꯔꯦꯁ ꯄ꯭ꯔꯁꯤꯗꯦꯟꯠ ꯑꯣꯀ꯭ꯔꯝ ꯏꯕꯣꯕꯤꯅ ꯐꯣꯡꯗꯣꯔꯛꯈ꯭ꯔꯦ꯫ ꯋꯥꯐꯝ ꯑꯁꯤ ꯃꯍꯧꯁꯥꯒꯨꯝꯅ ꯉꯁꯤ ꯏꯝꯐꯥꯜꯒꯤ ꯀꯣꯡꯒ꯭ꯔꯦꯁ ꯚꯕꯟꯗ ꯂꯩꯈꯤꯗ꯭ꯔꯕ ꯄ꯭ꯔꯥꯏꯝ ꯃꯤꯅꯤꯁꯇꯔ ꯔꯥꯖꯤꯕ ꯒꯥꯟꯙꯤꯒꯤ ꯃꯄꯣꯛ ꯀꯨꯝꯑꯣꯟ ꯅꯤꯡꯁꯤꯡꯗꯨꯅ ꯄꯥꯡꯊꯣꯛꯈꯤꯕ ꯁꯗꯚꯥꯕꯅꯥ ꯗꯤꯕꯁꯇ ꯁꯔꯨꯛ ꯌꯥꯔꯗꯨꯅ ꯄꯥꯎꯃꯤꯁꯤꯡꯗ ꯐꯣꯡꯗꯣꯛꯈꯤꯕꯅꯤ꯫ ꯃꯍꯥꯛꯅ ꯍꯥꯏ, ꯑꯩꯈꯣꯏꯒꯤ ꯃꯅꯤꯄꯨꯔ ꯑꯁꯤ ꯌꯥꯝꯅ ꯄꯤꯛꯄ ꯁ꯭ꯇꯦꯠ ꯑꯃꯅꯤ꯫ ꯀꯔꯤꯒꯨꯝꯕ ꯌꯨꯅꯤꯌꯟ ꯂꯩꯉꯥꯛꯅ NRC ꯑꯣꯏꯔꯕꯁꯨ ꯅꯠꯇ꯭ꯔꯒꯅ ꯑꯇꯣꯞꯄ ꯏꯁꯨꯒꯤ ꯑꯣꯏꯔꯕꯁꯨ ꯆꯞ ꯆꯥꯅ ꯋꯥꯔꯣꯏꯁꯤꯟ ꯄꯨꯔꯛꯀꯦ ꯍꯥꯏꯔꯕꯗꯤ ꯁꯥꯡꯂꯕꯗ ꯊꯥ 2-3 ꯑꯗꯨꯃꯛꯇꯪ ꯃꯉꯥꯏ꯫ ꯍꯧꯖꯤꯛ ꯃꯥꯌꯣꯛꯅꯔꯤꯕ ꯋꯥꯊꯣꯛ ꯑꯁꯤꯗꯤ ꯌꯨꯅꯤꯌꯟ ꯂꯩꯉꯥꯛꯅ ꯃꯅꯤꯄꯨꯔꯒꯤ ꯃꯤꯌꯥꯝꯒꯤ ꯑꯄꯥꯝꯕꯕꯨ ꯊꯧꯑꯣꯏꯗꯕꯗꯒꯤ ꯊꯣꯛꯂꯛꯄꯅꯤ ꯍꯥꯏꯅꯁꯨ ꯐꯣꯡꯗꯣꯔꯛꯈꯤ꯫ ꯑꯃꯔꯣꯝꯗꯅ ꯀꯝꯗꯧꯔꯤ? JFDꯒꯤ ꯂꯨꯆꯤꯡꯕꯁꯤꯡ ꯃꯅꯤꯄꯨꯔ ꯄꯨꯂꯤꯁꯅ ꯊꯤꯔꯝꯕ ꯌꯥꯅꯤꯡꯗꯦ꯫ ꯄ꯭ꯔꯖꯥꯁꯤꯡꯅꯁꯨ ꯃꯅꯤꯄꯨꯔꯗ ꯂꯩꯔꯤꯕ ꯏꯔꯩꯆꯥꯁꯤꯡꯕꯨ ꯊꯤ ꯊꯤꯕ ꯑꯁꯤꯒꯨꯝꯅ ꯄꯔꯁꯅꯦꯜꯁꯤꯡꯁꯨ ꯄꯔꯁꯅꯦꯜ ꯑꯣꯏꯅ ꯊꯤꯕꯒꯤ ꯃꯊꯧ ꯇꯥꯔꯛꯂꯕ꯭ꯔꯥ ꯍꯥꯏꯕꯗꯨ ꯍꯥꯏꯕ ꯌꯥꯔꯛꯂꯦ꯫ ꯃꯅꯤꯄꯨꯔꯗ NRC ꯇꯧꯗ꯭ꯔꯤ ꯃꯈꯩ ꯁꯦꯟꯁꯁ ꯇꯧꯕ ꯌꯥꯔꯣꯏ ꯍꯥꯏꯅ Campaign for Justice and Delimitationꯅ ꯃꯤꯌꯥꯝꯒ ꯑꯀꯟꯕ ꯈꯣꯡꯖꯪ ꯆꯪꯁꯤꯜꯂꯤꯉꯩ ꯆꯔꯛꯁꯤꯗ ꯉꯔꯥꯡ ꯑꯃꯗꯤ ꯉꯁꯤꯒꯤ ꯂꯣꯟꯅꯕ ꯑꯍꯤꯡ ꯅꯣꯡꯌꯥꯏꯗ ꯃꯁꯤꯡ ꯌꯥꯝꯂꯕ ꯄꯨꯂꯤꯁꯀꯤ ꯇꯤꯝ ꯀꯌꯥꯅ JFDꯒꯤ ꯂꯨꯆꯤꯡꯕꯁꯤꯡꯒꯤ ꯃꯌꯨꯝ ꯃꯌꯨꯝꯗ ꯆꯪꯗꯨꯅ ꯊꯤꯕ ꯍꯨꯝꯕꯒꯤ ꯊꯕꯛ ꯆꯠꯊꯈꯤꯕꯒꯤ ꯊꯧꯑꯣꯡ ꯑꯀꯟꯕ ꯃꯑꯣꯡꯗ ꯀꯟꯗꯦꯝ ꯇꯧꯏ꯫ ꯃꯅꯤꯄꯨꯔ ꯄꯨꯂꯤꯁꯅ ꯋꯥꯔꯤ ꯁꯥꯟꯅꯅꯤꯡꯕ ꯂꯩꯔꯕꯁꯨ ꯑꯣꯐꯤꯁꯤꯌꯦꯜ ꯑꯣꯏꯕ ꯃꯑꯣꯡꯗ ꯏꯟꯚꯦꯁꯇꯤꯒꯦꯁꯟ ꯇꯧꯔꯛꯂꯒꯗꯤ ꯇꯔꯥꯝꯅ ꯑꯣꯛꯂꯒꯅꯤ ꯍꯥꯏꯅ JFDꯒꯤ ꯀꯟꯚꯦꯅꯔ ꯇꯤꯖꯦꯟꯗ꯭ꯔ ꯅꯤꯉꯣꯝꯕꯝꯅ ꯐꯣꯡꯗꯣꯔꯛꯈ꯭ꯔꯦ꯫ ꯋꯥꯐꯝ ꯑꯁꯤ ꯉꯁꯤ ꯅꯨꯡꯊꯤꯜ ꯄꯨꯡ 3:30ꯔꯣꯝ ꯇꯥꯔꯛꯄꯗ ꯁꯤꯇꯤꯖꯦꯟ ꯀ꯭ꯂꯕꯀꯤ ꯇꯤ ꯔꯥꯙꯦ ꯀꯝꯃ꯭ꯌꯨꯅꯤꯇꯤ ꯍꯣꯜꯗ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯂꯗꯨꯅ ꯃꯍꯥꯛꯅ ꯃꯈꯥ ꯇꯥꯅ ꯍꯥꯏ, ꯃꯅꯤꯄꯨꯔ ꯃꯤꯌꯥꯝꯒꯤ ꯇꯨꯡꯂꯝꯆꯠ ꯑꯃꯗꯤ ꯃꯅꯤꯄꯨꯔ ꯈꯨꯟꯅꯥꯏꯁꯤꯕꯨ ꯀꯟꯖꯍꯧꯅꯕ ꯃꯤꯌꯥꯝꯒꯤ ꯑꯄꯥꯝꯕꯒꯤ ꯃꯇꯨꯡ ꯏꯟꯅ ꯆꯪꯁꯤꯜꯂꯤꯕ ꯈꯣꯡꯖꯪꯁꯤꯡꯗ ꯃꯅꯤꯄꯨꯔ ꯄꯨꯂꯤꯁꯅ ꯏꯔꯩꯆꯥꯁꯤꯡꯗ ꯌꯦꯛꯅꯕꯒꯤ ꯃꯑꯣꯡꯗ ꯑꯍꯤꯡ ꯅꯣꯡꯌꯥꯏꯗ ꯂꯨꯖꯗꯕ ꯃꯑꯣꯡ ꯊꯤ ꯍꯨꯝꯕꯒꯤ ꯊꯕꯛ ꯆꯠꯊꯈꯤꯕꯗꯨ ꯂꯥꯏꯕꯛ ꯊꯤꯕꯅꯤ꯫ JFDꯒꯤ ꯂꯨꯆꯤꯡꯕꯁꯤꯡ ꯊꯤꯔꯤꯕꯅꯤ ꯍꯥꯏꯗꯨꯅ ꯌꯨꯝꯗ ꯆꯪꯗꯨꯅ ꯏꯃꯨꯡꯒꯤ ꯑꯉꯥꯡꯁꯤꯡꯗ ꯑꯀꯤ ꯑꯈꯪ ꯄꯣꯛꯍꯜꯂꯦ꯫ JFD ꯑꯃꯗꯤ ꯃꯤꯌꯥꯝ ꯍꯨꯞꯅ ꯆꯪꯁꯤꯜꯂꯤꯕ ꯈꯣꯡꯖꯪꯁꯤꯡ ꯃꯅꯤꯄꯨꯔ ꯄꯨꯂꯤꯁꯀꯤ ꯁꯔꯨꯛ ꯌꯥꯎꯔꯤꯕꯅꯤ꯫ ꯃꯈꯥ ꯇꯥꯅ ꯃꯁꯤꯒꯨꯝꯕ ꯊꯧꯑꯣꯡ ꯆꯠꯊꯅꯕ ꯍꯣꯝ ꯗꯤꯄꯥꯔꯠꯃꯦꯟꯠꯀꯤ ꯃꯀꯣꯛ ꯊꯣꯡꯕꯁꯤꯡ ꯑꯃꯗꯤ ꯍꯣꯝ ꯃꯤꯅꯤꯁꯇꯔꯁꯤꯡꯅ ꯃꯤꯠꯌꯦꯡ ꯆꯪꯕꯤꯌꯨ꯫ JFD ꯑꯃꯗꯤ ꯃꯤꯌꯥꯝꯅ ꯉꯁꯤ ꯆꯪꯁꯤꯜꯂꯤꯕ ꯈꯣꯡꯖꯪꯁꯤꯡ ꯃꯅꯤꯄꯨꯔ ꯀꯟꯅꯕ ꯑꯃꯗꯤ ꯇꯨꯡꯒꯤ ꯃꯤꯔꯣꯜꯒꯤꯅꯤ꯫ ꯉꯁꯤ ꯐꯥꯎꯕꯗꯤ ꯈꯣꯡꯖꯪꯁꯤꯡ ꯃꯤꯌꯥꯝꯒ ꯂꯣꯏꯅꯅ ꯃꯥꯏ ꯄꯥꯛꯅ ꯆꯪꯁꯤꯜꯂꯤ꯫ ꯑꯩꯈꯣꯏ ꯄꯨꯝꯅꯃꯛꯅ ꯄꯥꯝꯂꯤꯕ ꯄꯟꯊꯨꯡ ꯑꯗꯨ ꯌꯧꯗ꯭ꯔꯤꯕ ꯐꯥꯎꯕꯗꯤ ꯈꯣꯡꯖꯪ ꯆꯪꯁꯤꯟꯈꯤꯒꯅꯤ꯫ NRC ꯇꯧꯗ꯭ꯔꯤ ꯃꯈꯩ ꯁꯦꯟꯁꯁ ꯇꯧꯕ ꯌꯥꯔꯣꯏ ꯍꯥꯏꯕꯒꯤ ꯈꯣꯡꯖꯪ ꯆꯪꯁꯤꯟꯃꯤꯟꯅꯈꯤꯁꯤ ꯍꯥꯏꯅ ꯑꯄꯤꯜ ꯇꯧꯔꯛꯂꯤ꯫ ꯑꯇꯣꯞꯄ ꯄꯥꯎ ꯑꯃꯗꯅ, ꯃꯆꯥꯅꯨꯄꯤꯗ ꯑꯀꯧꯕ ꯈꯣꯡꯒ꯭ꯔꯥꯎ ꯁꯦꯠꯍꯜꯂꯤ ꯍꯥꯏꯕꯒꯤꯗꯃꯛ ꯅꯨꯄꯥ ꯑꯃ ꯔꯥꯏꯠ ꯋꯤꯡ ꯒ꯭ꯔꯨꯞꯀꯤ ꯃꯤꯑꯣꯏꯁꯤꯡꯅ ꯐꯨꯊꯔꯝꯂꯦ꯫ ꯃꯍꯥꯔꯥꯁꯇ꯭ꯔꯒꯤ ꯄꯨꯅꯦꯗ ꯂꯩꯕ ꯂꯝꯀꯣꯏꯕꯁꯤꯡꯅ ꯄꯥꯝꯅꯕ ꯁꯤꯟꯍꯥꯒꯔ ꯐꯣꯔꯠꯇ ꯅꯨꯄꯥ ꯑꯃꯅ ꯆꯍꯤ 8 ꯈꯛꯇ ꯉꯥꯏꯔꯤꯕꯤ ꯃꯆꯥꯅꯨꯄꯤꯗ ꯀꯥ ꯍꯦꯟꯅ ꯀꯧꯕ ꯈꯣꯡꯒ꯭ꯔꯥꯎ ꯁꯦꯠꯍꯜꯂꯒ ꯃꯤꯌꯥꯝ ꯃꯥꯡꯗ ꯄꯨꯊꯣꯔꯛꯏ ꯍꯥꯏꯕꯒꯤꯗꯃꯛ ꯃꯥꯏ ꯁꯤꯟꯙꯨ ꯕꯟꯙꯕ ꯑꯥꯔꯃꯤ ꯀꯧꯕ ꯔꯥꯏꯠ ꯋꯤꯡ ꯒ꯭ꯔꯨꯞ ꯑꯃꯒꯤ ꯃꯦꯝꯕꯔꯁꯤꯡꯅ ꯅꯨꯄꯥ ꯑꯁꯤꯕꯨ ꯁꯥꯊꯤꯅ ꯐꯨ ꯆꯩꯗꯨꯅ ꯋꯥꯔꯛꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯨꯅꯦ ꯔꯨꯔꯦꯜ ꯄꯨꯂꯤꯁꯅ ꯀꯦꯁ ꯑꯃ ꯔꯦꯖꯤꯁꯇꯔ ꯇꯧꯗꯨꯅ ꯔꯥꯏꯠ ꯋꯤꯡ ꯒ꯭ꯔꯨꯞ ꯑꯁꯤꯒꯤ ꯃꯦꯝꯕꯔ ꯅꯤꯄꯥꯟꯕꯨ ꯇꯧꯈ꯭ꯔꯦ꯫ ꯊꯣꯛꯍꯟꯅꯤꯡꯗꯕ ꯊꯧꯗꯣꯛ ꯑꯁꯤ ꯔꯥꯏꯠ ꯋꯤꯡ ꯒ꯭ꯔꯨꯞ ꯑꯁꯤꯒꯤ ꯃꯦꯝꯕꯔꯁꯤꯡꯅ ꯂꯝꯀꯣꯏꯕꯁꯤꯡꯅ ꯄꯥꯝꯅꯕ ꯃꯐꯝ ꯑꯁꯤꯗ ꯆꯪꯁꯤꯜꯂꯛꯂꯒ ꯂꯝꯀꯣꯏꯕ ꯂꯥꯛꯄ ꯃꯤꯑꯣꯏꯁꯤꯡꯕꯨ ꯋꯥꯍꯪ ꯄꯥꯎꯍꯪ ꯇꯧꯗꯨꯅ ꯂꯝꯆꯠ ꯁꯦꯝꯗꯣꯛꯅꯕ ꯃꯣꯔꯦꯜ ꯄꯣꯂꯤꯁꯤ ꯍꯣꯠꯅꯔꯛꯄꯗ ꯊꯣꯛꯈꯤꯕꯅꯤ꯫ ꯆꯍꯤ 8 ꯈꯛꯇ ꯉꯥꯏꯔꯤꯕꯤ ꯅꯨꯄꯤ ꯃꯆꯥ ꯑꯁꯤ ꯕꯔꯃꯨꯗꯥ ꯁꯣꯔꯠꯁ ꯁꯦꯠꯍꯟꯗꯨꯅ ꯄꯨꯔꯛꯈꯤꯕꯅꯤ꯫ ꯔꯥꯏꯠ ꯋꯤꯡ ꯒ꯭ꯔꯨꯞꯀꯤ ꯃꯦꯝꯕꯔꯁꯤꯡ ꯑꯗꯨꯅ ꯂꯝꯆꯠ ꯁꯦꯝꯗꯣꯛꯅꯕꯅꯤ ꯍꯥꯏꯗꯨꯅ ꯐꯖꯗꯕ ꯋꯥꯍꯩ ꯋꯥꯇꯥ ꯁꯤꯟꯅꯗꯨꯅ ꯉꯥꯡꯂꯛꯄꯗ ꯅꯤꯡꯉꯥꯏ ꯁꯪꯗꯥꯡꯅꯔꯛꯄꯗꯒꯤ ꯅꯨꯄꯥ ꯑꯗꯨꯗ ꯃꯈꯣꯏ ꯃꯌꯥꯝ ꯑꯣꯟꯁꯤꯟꯗꯨꯅ ꯐꯨꯈꯤꯕꯅꯤ ꯍꯥꯏꯔꯤ꯫ ꯂꯩꯄꯥꯛ ꯑꯁꯤꯗ ꯔꯥꯏꯠ ꯋꯤꯡ ꯒ꯭ꯔꯨꯞꯁꯤꯡꯅ ꯍꯤꯟꯗꯨ ꯂꯥꯏꯅꯤꯡꯒꯤ ꯆꯠꯅꯕꯤ ꯑꯃꯁꯨꯡ ꯊꯥꯖꯅꯕꯤ ꯀꯌꯥꯕꯨ ꯃꯤꯌꯥꯝ ꯇꯤꯟꯐꯝꯗ ꯃꯤꯄꯨꯝ ꯈꯨꯗꯤꯡꯃꯛꯅ ꯏꯟꯒꯗꯕꯅꯤ ꯍꯥꯏꯕꯒꯤ ꯃꯑꯣꯡ ꯑꯃ ꯂꯥꯛꯂꯤꯕꯁꯤ ꯅꯨꯡꯅꯥꯡꯕ ꯐꯣꯡꯗꯣꯔꯛꯂꯤ꯫ ꯌꯥꯎꯔꯕꯁꯨ ꯉꯥꯛꯄꯤꯒꯅꯤ꯫ ꯆꯦꯅꯦꯜ ꯑꯁꯤꯕꯨ ꯅꯨꯡꯁꯤꯕꯤꯗꯨꯅ ꯁꯤꯌꯔ ꯑꯃꯗꯤ ꯁꯕꯁꯀ꯭ꯔꯥꯏꯕ ꯇꯧꯕꯤꯕꯒꯤꯗꯃꯛ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯃꯗꯤ ꯃꯈꯥ ꯇꯥꯅ ꯃꯤꯌꯥꯝꯒꯤ ꯁꯦꯕꯥ ꯇꯧꯕ ꯉꯝꯕ ꯑꯣꯏꯖꯒꯦ꯫